ꯑꯩꯈꯣꯏ ꯁꯤ ꯍꯧꯖꯤꯛ ꯃꯥꯏꯕꯝꯒꯤ ꯐꯤꯕꯝꯅꯤꯁꯦ꯫ ꯈꯤꯇꯪ ꯃꯇꯦꯡ ꯄꯥꯡꯕ ꯂꯥꯛꯄꯤꯌꯨ ꯏꯆꯤꯟ ꯏꯅꯥꯎꯁꯤꯡꯅ ꯌꯥꯔꯒꯗꯤ꯫ ꯀꯜꯂꯦ ꯑꯗꯨꯋꯥꯏꯗꯗꯤ꯫ ꯆꯦꯟꯊꯔꯛꯐꯝꯗꯅ ꯀꯜꯂꯤꯁꯦ꯫ ꯃꯌꯥꯡ ꯏꯝꯐꯥꯜ ꯃꯥꯏꯕꯝꯗ ꯍꯧꯖꯤꯛ ꯀꯥꯏꯔꯦ, ꯎꯄꯥꯏ ꯀꯩꯝ ꯂꯩꯇ꯭ꯔꯦ꯫ ꯍꯧꯖꯤꯛ ꯁꯤꯗ ꯂꯩꯕ ꯐꯤꯕꯝꯁꯦ, ꯗꯥꯏꯔꯦꯛ ꯇꯣ ꯁꯤꯗ ꯂꯥꯛꯏꯕ ꯏꯁꯤꯡꯁꯦꯀꯣ, ꯁꯤ ꯂꯩꯔꯤꯁꯦ ꯗꯥꯏꯔꯦꯛ ꯑꯗꯨꯝ ꯀꯥꯏꯔꯦ꯫ ꯑꯩꯅ ꯍꯧꯖꯤꯛ ꯂꯦꯞꯄꯤꯕ ꯃꯐꯝꯁꯤꯁꯨꯀꯣ, ꯁꯤ ꯄꯨꯔꯥ ꯑꯗꯨꯝ ꯀꯥꯏꯔꯦ ꯍꯥꯏꯇꯥꯔꯦ꯫ ꯏꯁꯤꯡ ꯏꯔꯩꯁꯦ ꯌꯥꯝ ꯀꯜꯂꯤꯀꯣ, ꯁꯤ ꯚꯤꯗꯤꯑꯣ ꯑꯣꯏꯕꯒꯤ ꯈꯔ ꯅꯨꯡꯉꯥꯏꯇ꯭ꯔꯦ꯫ ꯂꯩꯁꯥꯅꯤ, ꯂꯩꯁꯥꯅꯤ꯫ ꯐꯥꯗꯦ, ꯍꯦꯛꯇ ꯀꯣꯜꯂꯣ, ꯌꯥꯔꯗꯤ ꯌꯦꯡꯉꯣ꯫ ꯁꯤꯗꯒꯤ ꯍꯦꯛꯇ ꯀꯣꯜꯍꯜꯂꯣꯃꯦ꯫ ꯉꯥꯛꯇꯪꯒꯤ ꯍꯧꯖꯤꯛꯀꯤ꯫ ꯊꯥꯔꯣ, ꯑꯗꯨꯋꯥꯏꯗꯒꯤ ꯍꯦꯛꯇ ꯂꯥꯝꯃ ꯀꯣꯜꯂꯣ꯫ ꯀꯣꯜꯂꯣ, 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 ꯀꯣꯜꯂꯣ꯫ ꯑꯗꯨꯋꯥꯏꯗ ꯍꯦꯛꯇ ꯀꯣꯜꯂꯣ꯫ ꯈꯤꯇꯪ ꯍꯟꯊꯧ꯫ ꯑꯗꯨꯋꯥꯏꯗ ꯀꯣꯜꯂꯣ꯫ ꯀꯣꯜꯂꯣ, ꯀꯣꯜꯂꯣ꯫ ꯃꯈꯨꯟꯗꯣ ꯍꯟꯗꯣꯛꯑꯣ, ꯍꯟꯗꯣꯛꯑꯣ꯫ ꯍꯧꯖꯤꯛ ꯍꯩꯕꯣꯡꯈꯣꯡꯒꯤꯗ ꯃꯐꯝ ꯑꯃ ꯀꯥꯏꯒꯦ ꯇꯧꯔꯛꯇꯅ꯫ ꯃꯊꯛꯇ, ꯃꯊꯛꯇ, ꯃꯊꯛꯇ꯫ ꯌꯥꯔꯣꯏ, ꯌꯥꯔꯣꯏ, ꯃꯊꯛꯇꯒꯤ꯫ ꯃꯊꯛꯇ, ꯃꯊꯛꯇ꯫ ꯍꯟꯗꯣꯛ, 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 ꯃꯊꯛꯇ ꯐꯜꯂꯣ꯫ ꯍꯧꯖꯤꯛ ꯀꯥꯏꯕꯒꯤ ꯐꯤꯕꯝ ꯑꯃ ꯇꯧꯔꯤ꯫ ꯀꯌꯥꯝ ꯍꯣꯜꯂꯒꯦ ꯉꯁꯤꯒꯤ? ꯇꯥꯇꯥ ꯔꯥꯎꯟ ꯑꯍꯨꯝ ꯃꯔꯤꯗꯤ ꯆꯠꯂꯦ꯫ ꯑꯗꯨꯅꯦ, ꯌꯦꯡꯉꯣ꯫ ꯃꯌꯥꯝꯒꯤꯁꯨ ꯇꯧꯕ ꯅꯠꯇ꯭ꯔꯥ? ꯑꯧ꯫ ꯀꯛꯂꯩ ꯏꯃꯥ ꯅꯨꯡꯁꯤꯕꯤ꯫ ꯑꯗꯨꯅꯗꯤ ꯀꯥꯟꯅꯗꯦ ꯅꯠꯇ꯭ꯔꯥ? ꯃꯃꯤꯡꯗꯒꯤ, ꯍꯥꯏꯗꯤ, ꯁꯤꯗ ꯁꯤ ꯁꯣꯁꯤꯌꯦꯜ ꯃꯦꯗꯤꯌꯥꯗ ꯅꯠꯇ꯭ꯔꯥ? ꯑꯗꯨ ꯅꯤꯡꯒꯥꯏꯔꯦꯒ, ꯑꯗꯥ ꯅꯤꯡꯒꯥꯏꯔꯦꯒ꯫ ꯎꯆꯤꯅ ꯊꯣꯛꯍꯟꯕ ꯉꯥꯛꯇꯅꯦꯅ꯫ ꯁꯤ ꯇꯧꯔꯤꯕꯁꯦ ꯌꯦꯡꯉꯨ꯫ ꯄꯨꯡ 9, 10 ꯇꯥꯔꯀꯥꯟꯁꯤꯗ꯫ ꯑꯗꯨ ꯍꯪꯉꯨꯔꯗꯤ ꯑꯩ ꯁꯤꯗ ꯋꯥꯔꯤ ꯃꯔꯛꯄꯨꯗꯤ ꯈꯜꯂꯤ, ꯃꯥꯗꯤ ꯂꯨꯍꯣꯡꯉꯝꯅꯤ꯫ ꯃꯆꯥ ꯑꯍꯨꯝ ꯁꯨꯔꯦ꯫ ꯀꯔꯟꯁꯨ ꯌꯥꯎꯗꯕ ꯅꯠꯇꯦ꯫ ꯑꯩꯈꯣꯏ ꯁꯥꯎꯅꯤꯡꯉꯦ, ꯑꯇꯩ ꯑꯇꯩ ꯅꯨꯄꯤ ꯊꯤꯕꯈꯩꯁꯤꯅꯅꯦ, ꯄꯥꯈꯪ ꯑꯩꯈꯣꯏ ꯏꯖꯠꯁꯦ ꯈꯣꯡꯒꯥꯎꯅꯔꯛꯄꯁꯤꯅꯦ꯫ ꯑꯃꯁꯤꯁꯨ ꯃꯆꯥ ꯑꯍꯨꯝ ꯌꯥꯎꯔꯦ꯫ ꯁꯤꯅ ꯊꯥ 6, ꯁꯤꯅ ꯊꯥ 3꯫ ꯁꯦꯡꯕꯕꯨꯗꯤ ꯂꯣꯏꯁꯤꯜꯂꯛꯑꯦ꯫ ꯑꯁꯣꯝ ꯅꯥꯀꯟꯗ ꯑꯃꯨꯛ ꯖꯒꯥ ꯈꯔ ꯌꯨꯁꯜꯂꯛꯑꯦꯅ ꯂꯩꯕꯥꯛ ꯃꯦꯟꯕ ꯑꯃꯨꯛ ꯆꯠꯄꯅꯤ꯫ ꯋꯥꯁꯨ ꯑꯀꯪꯕꯅꯤ꯫ ꯀꯨꯝꯊꯔꯣꯔꯣ? ꯐꯖꯅ ꯄꯩꯔꯦꯍꯦ ꯕꯣꯔꯥ꯫ ꯎꯆꯤꯋꯥꯒꯤ ꯇꯨꯔꯦꯟ ꯀꯥꯏꯕꯗꯣ ꯀꯟꯅ ꯍꯧꯖꯤꯛ ꯑꯔꯥꯝꯕꯥꯏ ꯇꯨꯔꯦꯟ ꯌꯨꯅꯥꯏꯇꯦꯗ ꯑꯗꯨꯝ ꯃꯦꯜꯂꯦ꯫ ꯏꯁꯤꯡ ꯂꯣꯏꯅ ꯇꯥꯔꯛꯄꯩꯅꯦ꯫ ꯎꯆꯤꯋꯥ꯫ ꯉꯥꯍꯤꯡ ꯃꯅꯝ ꯅꯝꯃꯦ꯫ ꯌꯥꯗ꯭ꯔꯦ, ꯌꯧꯁꯟꯕꯤꯔꯣ ꯁꯤ꯫ ꯉꯁꯥꯏꯒꯤ ꯑꯍꯥꯟꯕꯩꯗꯣ ꯑꯗꯨ ꯌꯥꯗ꯭ꯔꯦ, ꯀꯥꯏꯔꯦ꯫ ꯑꯩꯈꯣꯏꯅ ꯌꯥꯝ ꯀꯟꯅ ꯍꯣꯠꯅꯔꯝꯕꯗꯣ ꯀꯟꯕ ꯉꯝꯗ꯭ꯔꯦ, ꯀꯥꯏꯔꯦ, ꯌꯥꯗ꯭ꯔꯦ꯫ ꯂꯥꯛꯑꯣ, ꯏꯆꯤꯜ ꯏꯅꯥꯎ ꯆꯪꯁꯤꯟꯕꯤꯔꯣ꯫ ꯍꯧꯖꯤꯛꯀꯤ ꯂꯥꯏꯚꯇꯣ ꯐꯣꯟ ꯄꯪꯇꯠꯇ ꯇꯠꯄꯒꯤ ꯑꯗꯨꯝ ꯐꯣꯟ ꯄꯪꯇꯧꯗ ꯇꯧꯁꯤꯟꯅꯔꯦ, ꯑꯗꯨꯅ ꯂꯥꯏꯚꯇꯣ ꯇꯠꯈ꯭ꯔꯦ꯫ ꯑꯗꯨꯅ ꯑꯃꯨꯛ ꯍꯜꯂ ꯊꯥꯖꯔꯛꯄꯅꯤ꯫ ꯐꯣꯟ ꯂꯥꯛꯑꯗꯤ ꯂꯧꯈꯠꯀꯅꯣꯕ, ꯂꯧꯈꯠꯇꯕꯤꯗꯅꯦ ꯐꯣꯟ ꯂꯥꯛꯄꯗꯣ ꯆꯤꯡꯈꯠꯈꯣꯕ, ꯑꯗꯨꯗꯨꯒꯅꯦ ꯐꯣꯟꯗꯣ ꯃꯥꯒꯤ ꯔꯤꯡ ꯂꯥꯛꯄ ꯂꯣꯏꯈ꯭ꯔꯀꯥꯟꯗꯅꯦ ꯕꯦꯛ ꯑꯝꯇꯪ ꯆꯠꯂꯣ, ꯔꯤꯁꯝ ꯊꯥꯕꯗꯣ ꯑꯗꯨꯗ ꯅꯝꯃꯣꯕ, ꯐꯤꯅꯤꯁ ꯊꯥꯕꯗꯣ ꯅꯝꯃꯨꯅꯣꯕ꯫ ꯚꯥꯏ, ꯐꯣꯟꯗꯣ ꯇꯥꯈꯤꯅꯤ, ꯇꯥꯡꯕꯅꯤꯀꯣ꯫ 25,000 ꯄꯤꯔꯤꯅꯦ꯫ ꯂꯣꯟꯒꯅꯨ, ꯂꯣꯟꯒꯅꯨ꯫ ꯑꯩ ꯏꯁꯥꯒꯤ ꯐꯣꯟꯗ ꯊꯝꯃꯝꯃꯦ꯫ ꯇꯥꯡꯕꯅꯦ ꯑꯩꯈꯣꯏꯁꯦ, ꯃꯥ ꯀꯩꯗꯧꯈꯤꯅꯦꯅ ꯏꯆꯦꯗ ꯄꯤꯔꯝꯃꯦ꯫ ꯍꯧꯖꯤꯛꯇꯅꯤ ꯌꯥꯜꯂꯤꯁꯤꯅ ꯁꯤ꯫ ꯍꯧꯖꯤꯛꯇꯅꯤ꯫ ꯃꯤ ꯌꯦꯡꯐꯣꯛ ꯑꯃꯈꯛ ꯌꯦꯡꯉ ꯃꯥꯅꯦ꯫ ꯂꯥꯛꯀꯅꯤ, ꯂꯥꯛꯀꯅꯤ꯫ ꯑꯅꯤ ꯌꯦꯡꯉꯦ꯫ 27, 28 ꯌꯦꯡꯉꯦ꯫ ꯈꯔ ꯍꯥꯏꯌꯨ꯫ ꯅꯠꯇꯦ, ꯁꯣꯝꯗ ꯈꯔ ꯍꯥꯏꯗꯣꯛ ꯍꯥꯏꯖꯤꯟ ꯇꯧꯋꯣꯕ꯫ ꯃꯐꯝ ꯑꯃꯗ ꯂꯦꯡꯉꯒ ꯊꯝꯕꯗꯣ, ꯂꯦꯡꯗꯕꯤꯗ ꯃꯐꯝ ꯑꯃꯗ ꯊꯝꯕꯗꯣ, ꯁ꯭ꯂꯣ ꯀꯅꯦꯛꯁꯟ ꯂꯥꯛꯑꯒ ꯇꯠꯄꯅꯦ꯫ ꯍꯧꯖꯤꯛ ꯍꯧꯖꯤꯛ ꯂꯩꯔꯤꯕ ꯀꯟꯗꯤꯁꯟꯒꯤ ꯐꯤꯕꯝ ꯎꯠꯆꯣ, ꯅꯁꯥꯎ ꯃꯌꯥꯏ ꯂꯩꯀꯥꯏꯒꯤ ꯐꯨꯠꯕꯣꯜꯅꯦꯅ ꯑꯋꯥꯡ ꯂꯩꯀꯥꯏ ꯁꯣꯏꯕꯅꯤ꯫ ꯑꯋꯥꯡ ꯂꯩꯀꯥꯏ꯫ ꯑꯥꯗ ꯎ ꯋꯥ ꯆꯥꯟꯅꯔꯤ꯫ ꯇꯣ, ꯑꯩꯈꯣꯏ ꯆꯨꯋꯥꯒꯤ ꯄꯣꯠꯊꯣꯛ ꯑꯣꯛꯇꯕ ꯆꯥꯔꯖ ꯑꯣꯐꯤꯁ ꯃꯌꯥꯝꯅꯤ꯫ ꯈ꯭ꯋꯥꯏ ꯑꯣꯛꯇꯕꯅꯤ ꯁꯤꯅꯤ꯫ ꯆꯣꯅꯁꯇꯥꯎ ꯑꯋꯥꯡ ꯂꯩꯀꯥꯏ꯫ ꯀꯗꯥꯏ ꯆꯪꯒꯅꯤ ꯚꯥꯏ? ꯁꯦ, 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 ꯄꯥꯏꯌꯣ꯫ ꯃꯌꯥꯝ ꯂꯣꯏꯁꯤꯜꯂꯒꯦ, ꯊꯤꯡꯅꯕ ꯑꯝꯇ ꯇꯧꯈꯤꯒꯦꯀꯣ꯫ ꯎꯆꯤꯋꯥ ꯀꯥꯏ ꯑꯣꯏꯔꯤꯅꯣ ꯕ꯭ꯔꯣ? ꯎꯆꯤꯋꯥ ꯑꯋꯥꯡ ꯂꯩꯀꯥꯏ꯫ ꯑꯁ, ꯂꯣꯏ ꯌꯥꯠꯂꯦ꯫ ꯌꯥꯗ꯭ꯔꯦ, ꯐꯝꯃꯒꯦ꯫ ꯎꯆꯤꯋꯥ ꯑꯋꯥꯡ ꯂꯩꯀꯥꯏ꯫ ꯃꯩꯕꯨ ꯀꯌꯥ ꯌꯥꯎꯔꯤꯕꯖꯥꯠꯅꯣ? ꯑꯩꯁꯨ ꯒ꯭ꯌꯥꯟ ꯇꯥꯗ꯭ꯔꯦ꯫ ꯃꯩ 77꯫ ꯁꯣꯂꯥꯔꯗ ꯆꯥꯔꯖ ꯇꯧꯔꯛꯄꯅꯤꯅ ꯃꯩꯁꯤꯁꯨ ꯈꯥꯡꯗ꯭ꯔꯦꯅꯦ꯫ ꯅꯠꯇꯦ꯫ ꯐꯛꯂꯣꯡ ꯂꯧꯕ ꯆꯠꯇ꯭ꯔꯤꯕꯣꯕ? 100 ꯄꯤꯗꯦ, 80 ꯄꯤꯕꯤ ꯈꯛꯇꯅꯤ꯫ 80ꯗꯨꯕꯨ ꯅꯪ ꯑꯣꯏꯕꯒꯤ 30 ꯍꯥꯞꯀꯠꯂꯤ꯫ ꯑꯩꯗꯤ 50ꯗꯤ ꯄꯥꯔꯦ꯫ 2400 ꯄꯤ꯫ ꯁ꯭ꯂꯣ ꯀꯅꯦꯛꯁꯟ, ꯅꯦꯠꯋꯥꯛ ꯌꯥꯝ ꯅꯨꯡꯉꯥꯏꯇ꯭ꯔꯦ꯫ ꯀꯔꯤꯅꯣ? ꯀꯔꯤꯅꯣ? ꯅꯥꯕ, ꯃꯦꯗꯤꯌꯥꯗ ꯆꯤꯟ ꯊꯤꯍꯜꯂꯦ ꯅꯥꯕ꯫ ꯁꯥꯖꯟ ꯌꯥꯎꯕ ꯌꯦꯡꯉꯤꯅꯦ ꯅꯥꯕ꯫ ꯁꯥꯖꯟ ꯌꯥꯎꯗꯦꯅ꯫ ꯗ꯭ꯔꯥꯏꯚꯔ ꯆꯥꯒꯦ꯫ ꯈꯩꯅꯤ ꯌꯥꯎꯗꯦ꯫ ꯏꯃꯩ ꯇꯨꯄꯤꯗ ꯅꯪ ꯍꯥꯞꯄꯝꯃꯤꯁꯤ ꯃꯥ ꯑꯗꯨꯅꯅꯦ꯫ ꯑꯩ ꯈꯨꯠꯂꯥꯏꯗ ꯄꯥꯏꯔꯨꯔꯁꯤ ꯁꯣꯏꯔꯦ꯫ ꯅꯠꯇꯦ, ꯑꯉꯥꯎꯕ, ꯏꯁꯤꯡ ꯆꯪꯈ꯭ꯔꯗꯤ ꯑꯁꯤ ꯆꯥꯕ ꯌꯥꯔꯣꯏꯗꯧꯔꯤꯃꯦ꯫ ꯑꯩꯁꯨ ꯂꯨꯝꯃꯗꯧꯔꯤꯃꯦ꯫ ꯏꯁꯩ ꯂꯣꯏ ꯊꯥ꯫ ꯏꯁꯩ ꯂꯣꯏ ꯊꯥꯒꯨꯝꯕꯅꯦ꯫ ꯀꯔꯤ? ꯀꯔꯤꯕ? ꯏꯁꯩ ꯂꯣꯏ ꯊꯥꯒꯨꯝꯕꯅꯦ ꯃꯈꯣꯏ ꯈꯨꯠꯂꯥꯏ꯫ ꯏꯁ, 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 ꯏꯁ꯫ ꯋꯥꯔꯤꯁꯤ꯫ ꯑꯉꯥꯎꯕ, ꯏꯁꯤꯡ ꯃꯔꯛꯁꯤꯗꯗꯤ ꯄꯨꯔ ꯆꯠꯀꯗ꯭ꯔꯅꯦ ꯖꯦꯞꯇ ꯍꯥꯞꯄꯒ? ꯏꯁꯤꯡ ꯆꯪꯈꯤꯗꯧꯔꯤꯃꯤꯅꯦ꯫ ꯑꯝꯇ ꯉꯥꯏꯔꯕꯣ? ꯍꯥ? ꯀꯩꯅꯣ ꯂꯩꯈ꯭ꯔꯦ, ꯀꯥꯏꯍꯟꯕ ꯆꯦꯜꯍꯟꯕꯁꯤꯅ꯫ ꯍꯣꯏ꯫ ꯎ ꯌꯥꯜꯂꯤꯅꯦ, ꯍꯧꯖꯤꯛꯇ ꯌꯥꯜꯂꯤꯅꯦ꯫ ꯅꯠꯇꯦ, ꯐꯛꯂꯣꯡ ꯄꯨꯔꯛꯑꯕꯣꯕ ꯁꯤ? ꯖꯦꯠ, ꯋꯥꯔꯤ꯫ ꯎꯆꯤꯋꯥ ꯀꯥꯏ ꯄꯥꯡꯒꯜ ꯃꯄꯥꯔꯤ꯫ ꯃꯥ ꯊꯛꯁꯔꯁꯨ ꯅꯨꯡꯉꯥꯏꯇꯦꯀꯣ, ꯅꯪ ꯎꯆꯤꯋꯥ ꯑꯋꯥꯡ ꯂꯩꯀꯥꯏ꯫ ꯅꯪ ꯐꯣꯟ ꯇꯧꯔꯛꯈꯤꯗ ꯇꯥꯔꯕ? ꯍꯤꯗꯥꯛꯇꯪꯒꯤ ꯍꯥꯏꯕ ꯅꯠꯇ꯭ꯔꯥ ꯅꯝꯕꯔꯗꯣ? ꯎꯆꯤꯋꯥ ꯑꯋꯥꯡ ꯂꯩꯀꯥꯏꯗꯅꯤ꯫ ꯅꯝꯕꯔ ꯄꯤꯕꯕꯨ, ꯃꯁꯦꯡꯕ ꯆꯦꯛꯀꯤꯒ ꯑꯗꯨꯛ ꯆꯥꯎꯕꯗꯣ ꯍꯥꯞꯄꯗꯤ ꯃꯤꯅ ꯆꯥꯎꯔꯦ ꯍꯥꯏꯔꯣꯏꯗ꯭ꯔꯣ ꯃꯐꯝ? ꯑꯦꯁ, ꯍꯥꯏꯁꯨꯅꯦ꯫ ꯑꯃꯨꯕ! ꯍꯥꯎ꯫ ꯊꯥꯕ ꯅꯠꯇ꯭ꯔꯣ? ꯂꯥꯛꯑꯣ ꯁꯣꯝꯗ꯫ ꯂꯥꯏꯐꯝ ꯂꯩꯇꯦ, ꯍꯤꯡꯒꯣꯜꯗꯅꯦ꯫ ꯃꯥ ꯀꯥꯐꯝ ꯂꯩꯇꯦ ꯍꯥꯏꯕ꯫ ꯍꯩ, ꯁꯣꯝ ꯂꯥꯛꯑꯣ꯫ ꯆꯠꯁꯦ꯫ ꯊꯣꯏꯕ ꯃꯣꯏꯖꯤꯡ, ꯊꯣꯏꯕ ꯃꯣꯏꯖꯤꯡ, ꯎꯆꯤꯋꯥ ꯅꯁꯇꯥꯎ ꯑꯋꯥꯡ ꯂꯩꯀꯥꯏ꯫ ꯎꯆꯤꯋꯥ ꯅꯁꯇꯥꯎ ꯑꯋꯥꯡ ꯂꯩꯀꯥꯏꯗꯅꯤꯀꯣ ꯀꯥꯏꯔꯤꯁꯦ꯫ ꯑꯩꯈꯣꯏ ꯁꯝꯁꯤꯅ ꯄꯥꯏ꯫ ꯑꯁ, ꯑꯁꯤꯗꯗꯤ ꯌꯥꯝ ꯀꯟꯅ ꯂꯦꯜꯂꯛꯀꯅꯨꯍꯦ꯫ ꯃꯤꯗ ꯀꯔꯤꯁꯤ ꯒꯥꯔꯤꯒꯤꯗ ꯀꯔꯤꯁꯤꯗꯕꯨ꯫